ꯏꯁꯤꯡ ꯏꯆꯥꯎ ꯊꯣꯛꯏꯕ ꯃꯐꯝꯁꯤꯡꯗ ꯑꯩꯈꯣꯏꯁꯦ ꯆꯥꯅ ꯊꯛꯅꯕ ꯈꯤꯇꯪ ꯑꯣꯏꯔꯁꯨ ꯉꯝꯖꯕ ꯈꯔ ꯆꯥꯅ ꯊꯛꯅꯕ ꯈꯔ ꯁꯤꯟ ꯂꯥꯡꯖꯕꯅꯦ. ꯁꯤ ꯔꯁꯃꯥ ꯊꯣꯡꯅꯕꯒꯤ ꯔꯁꯃꯥ ꯃꯔꯨ ꯇꯤꯡꯉꯒ ꯊꯝꯃꯦ. ꯑꯗꯨꯒ ꯈꯥꯃꯦꯟ ꯈꯔ ꯑꯃ ꯀꯥꯡꯉꯧ ꯉꯧꯅꯕ ꯀꯣꯕꯤꯒ ꯇꯧꯔꯒ ꯃꯌꯥꯟ ꯀꯣꯕꯤꯅꯦ ꯈꯥꯃꯦꯟꯅꯦ ꯑꯗꯨꯒ ꯕꯣꯔꯤ ꯀꯩꯀꯥ ꯍꯥꯞꯄꯒ ꯁꯥꯛ ꯇꯧꯅꯕꯒꯤ ꯈꯔ ꯑꯃꯁꯨ ꯁꯦꯝꯕꯤꯔꯦ. ꯃꯔꯣꯏ ꯅꯥꯀꯨꯞꯄꯤ ꯑꯗꯒꯤ ꯁꯥ ꯃꯔꯣꯏ ꯑꯗꯒꯤꯗꯤ ꯁꯤꯡ ꯆꯅꯝ ꯍꯥꯞꯀꯗꯕ ꯈꯔ ꯁꯦꯝꯗꯣꯛ ꯁꯦꯝꯖꯤꯟ ꯂꯣꯏꯅꯃꯛ ꯅꯨꯡꯗꯥꯡꯗꯒꯤ ꯂꯣꯏꯅꯃꯛ ꯇꯧꯊꯣꯛꯄꯤꯔꯝꯃꯦ. ꯑꯩꯅ ꯂꯥꯛꯄꯗ ꯈꯔ ꯊꯦꯡꯉꯦ. ꯑꯩꯁꯦ ꯃꯣꯏꯔꯥꯡꯈꯣꯝꯗꯅꯦ, ꯍꯤꯔꯣꯟ ꯍꯣꯏꯒꯤ ꯃꯃꯥꯒꯤ ꯃꯄꯥꯝꯗꯅꯦ ꯑꯩꯅ ꯍꯧꯖꯤꯛ ꯆꯠꯂꯤꯁꯦ. ꯑꯗꯣ ꯑꯩꯅ ꯌꯧꯔꯛꯄ ꯃꯇꯝꯗ ꯃꯣꯏ ꯍꯤꯟꯖꯥꯡ ꯁꯦꯝꯕ ꯈꯣꯠꯄ ꯀꯩꯀꯥ ꯂꯣꯏꯅ ꯂꯣꯏꯕꯤꯔꯝꯃꯦ. ꯑꯩꯁꯦ ꯌꯥꯔꯤꯈꯩ ꯉꯟꯅꯗꯤ ꯆꯠꯅꯕ ꯍꯣꯠꯅꯕꯅꯦ, ꯑꯗꯣ ꯑꯩꯁꯨ ꯌꯨꯝꯗ ꯊꯕꯛ ꯑꯆꯤꯟꯕ ꯑꯃ ꯂꯩꯕꯗꯒꯤ ꯌꯥꯝ ꯉꯟꯅ ꯆꯠꯄꯁꯨ ꯉꯝꯍꯧꯗ꯭ꯔꯦ. ꯑꯗꯣ ꯁꯨꯃꯥꯏꯅ ꯑꯩꯈꯣꯏ ꯅꯦꯁꯤ ꯍꯣꯏ ꯃꯣꯏ ꯃꯌꯥꯝ ꯇꯧꯔꯒ ꯍꯤꯟꯖꯥꯡ ꯁꯦꯝꯕ ꯈꯣꯠꯄ ꯂꯣꯏꯅꯃꯛ ꯂꯣꯏꯕꯤꯔꯝꯃꯦ. ꯍꯧꯖꯤꯛ ꯇꯦꯖꯄꯇꯥ ꯉꯧꯁꯜꯂꯦ, ꯁꯤꯡ ꯉꯧꯁꯜꯂꯦ, ꯇꯤꯜꯍꯧ, ꯅꯄꯥꯛꯄꯤ, ꯅꯥꯀꯨꯞꯄꯤ ꯂꯣꯏꯅꯃꯛ ꯉꯧꯔꯦ. ꯁꯤꯗ ꯔꯥꯖꯃꯥ ꯊꯣꯡꯕꯒꯤ ꯑꯍꯥꯟꯕꯒꯤ ꯈꯥꯃꯦꯟ ꯁꯤꯟ ꯀꯔꯤ ꯀꯔꯥ ꯃꯌꯥꯝꯗꯣ ꯁꯤꯗ ꯍꯥꯟꯅ ꯂꯣꯏꯅꯃꯛ ꯉꯧꯔꯒ ꯍꯥꯟꯅ ꯇꯧꯋꯦ. ꯑꯗꯣ ꯑꯩꯈꯣꯏ ꯆꯥꯛ ꯍꯤꯟꯖꯥꯡ ꯊꯣꯡꯕꯁꯤꯗꯤ ꯑꯩꯈꯣꯏ ꯚꯤꯗꯤꯑꯣꯗ ꯌꯥꯎꯕ ꯑꯉꯥꯡ ꯑꯍꯨꯝꯗꯣ ꯑꯗꯨꯗ ꯂꯟꯆꯦꯟꯕꯤ ꯑꯅ ꯑꯃ ꯌꯥꯎꯕꯗꯣ ꯃꯥꯒꯤ ꯃꯃꯥꯅ ꯂꯣꯏꯅꯃꯛ ꯊꯣꯡꯕꯤꯔꯦ. ꯅꯦꯁꯤ ꯕꯕꯤꯅꯥ, ꯃꯥꯁꯤ ꯕꯦꯝꯃ, ꯃꯥꯁꯤ ꯑꯕꯦ ꯃꯣꯏ ꯃꯌꯥꯝ ꯇꯧꯔꯒ ꯊꯣꯡꯕ ꯊꯥꯛꯄ ꯁꯦꯝꯕ, ꯕꯣꯛꯁꯤ ꯍꯣꯏ ꯀꯩ ꯍꯣꯏ ꯑꯩꯈꯣꯏ ꯃꯌꯥꯝ ꯇꯧꯔꯒ ꯄꯨꯟꯅ ꯁꯨꯃꯥꯏꯅ ꯊꯣꯡꯕ ꯊꯥꯛꯄꯒꯤ ꯁꯤꯟꯕ ꯂꯥꯡꯕ ꯃꯌꯥꯝꯁꯦ ꯂꯣꯏꯅꯃꯛ ꯇꯧꯃꯤꯟꯅꯔꯦ. ꯃꯣꯏ ꯃꯌꯥꯝꯁꯦ ꯌꯥꯎꯕꯒꯤꯁꯨ ꯑꯩꯈꯣꯏꯁꯨ ꯁꯨꯃꯥꯏꯅ ꯇꯧꯕꯁꯦ ꯉꯝꯕ ꯑꯣꯏꯖꯔꯤꯅꯦ. ꯍꯥꯏꯕꯗꯤ ꯃꯣꯏ ꯃꯌꯥꯝꯅ ꯃꯇꯦꯡꯗꯣ ꯄꯥꯡꯕꯤꯔꯒ ꯊꯣꯡꯕꯤꯕ, ꯁꯦꯝꯕꯤꯕ, ꯁꯥꯕꯤꯕ ꯅꯠꯇ꯭ꯔꯒꯗꯤ ꯑꯩꯈꯣꯏ ꯈꯛꯇꯪꯅ ꯇꯧꯔꯒꯗꯤ ꯃꯄꯨꯡ ꯐꯥꯕꯁꯨ ꯀꯩꯁꯨ ꯉꯝꯃꯣꯏ. ꯑꯗꯨꯒ ꯃꯔꯨ ꯑꯣꯏꯅ ꯑꯩꯈꯣꯏꯒꯤ ꯃꯥꯁꯤ ꯄꯦꯅꯥꯎ ꯀꯦꯅꯤ ꯔꯥꯖꯀꯨꯃꯥꯔꯤ ꯍꯥꯏꯔꯒꯁꯨ ꯂꯩꯕꯅꯦ. ꯑꯗꯣ ꯃꯥꯅ ꯃꯦꯟ ꯑꯣꯏꯅ ꯃꯉꯣꯟꯗ ꯀ꯭ꯔꯦꯗꯤꯠꯁꯦ ꯄꯤꯖꯅꯤꯡꯉꯦ. ꯃꯥꯅ ꯃꯄꯨꯡ ꯍꯦꯟꯅ ꯐꯥꯍꯟꯕꯤꯕꯅꯦꯕ ꯑꯩꯈꯣꯏꯒꯤ ꯁꯤꯒꯤ ꯃꯇꯦꯡ ꯄꯥꯡꯕ ꯉꯝꯖꯔꯤꯁꯦ. ꯁꯤꯗꯗꯤ ꯀꯩ ꯋꯥꯠꯂꯤ ꯈꯖꯤꯛ ꯍꯥꯞꯆꯜꯂꯤꯅꯤ ꯈꯔ ꯍꯥꯞꯅꯕ. ꯉꯔꯥꯡ ꯄ꯭ꯂꯥꯎ ꯇꯧꯁꯦꯅ ꯇꯧꯅꯔꯝꯕꯅꯦ. ꯑꯃ ꯃꯆꯨ ꯑꯗꯨ ꯑꯗꯨꯝ ꯍꯥꯏꯔꯛꯏ ꯃꯅꯥꯛ ꯃꯌꯨꯝꯗꯅꯦ ꯊꯪꯅꯕꯗ ꯗꯣꯛꯇꯔ ꯑꯣꯖꯥ ꯑꯃ ꯂꯩꯌꯦꯕꯀꯣ. ꯑꯗꯨꯅꯅꯦ ꯃꯥꯅ ꯍꯥꯏꯔꯝꯃꯤꯅꯦ. ꯑꯩꯈꯣꯏ ꯑꯣꯖꯥꯈꯩꯁꯨꯅꯦ ꯂꯣꯏꯅꯃꯛ ꯀꯩꯅꯣ ꯇꯧꯋꯦ, ꯂꯣꯏꯅꯃꯛ ꯊꯨꯝꯃꯒꯅꯦ ꯀꯣꯕꯤ ꯊꯣꯡꯕ ꯂꯣꯏꯁꯤꯜꯂꯛꯑꯦ. ꯕꯣꯔꯤ ꯈꯔ ꯑꯃ ꯇꯥꯎꯔꯦ. ꯕꯣꯔꯤꯁꯦ ꯁꯥꯛꯇ ꯍꯥꯞꯅꯕꯅꯦ. ꯑꯗꯨꯒ ꯁꯤꯁꯤꯅ ꯑꯆꯥꯔ ꯈꯔ ꯑꯃ ꯍꯥꯞꯇ꯭ꯔꯗꯤ ꯅꯨꯡꯉꯥꯏꯇꯦꯅ ꯗꯗꯧꯅ ꯍꯩꯕꯗꯒꯤ ꯃꯣꯔꯣꯛ ꯑꯇꯦꯛꯄ ꯈꯔ ꯇꯥꯎꯁꯜꯂꯦ. ꯌꯥꯝꯕ ꯅꯠꯇꯦ. ꯑꯗꯨꯒ ꯕꯣꯛꯁꯤꯅ ꯑꯆꯥꯔ ꯇꯧꯅꯕꯒꯤ ꯔꯥꯏ ꯄꯥꯎꯗꯔꯗꯨꯅꯦ. ꯑꯗꯨꯗ ꯆꯝꯄ꯭ꯔꯥ ꯁꯨꯝꯖꯜꯂꯦ, ꯍꯥꯞꯀꯗꯕꯈꯩ ꯂꯣꯏꯅ ꯍꯥꯞꯆꯜꯂꯦ. ꯃꯥꯅ ꯁꯤ ꯁꯦꯝꯕꯤꯔꯤꯀꯥꯟꯗ ꯑꯩꯈꯣꯏꯅ ꯁꯣꯝ ナꯀꯟꯗ ꯆꯥꯛ ꯍꯥꯟꯒꯗꯕ, ꯍꯤꯟꯖꯥꯡ ꯍꯥꯟꯒꯗꯕ ꯂꯣꯏꯅꯃꯛ ꯍꯥꯟꯖꯟꯕ ꯈꯣꯠꯆꯟꯕ ꯂꯣꯏꯅꯃꯛ ꯔꯦꯗꯤ ꯇꯧꯔꯦ. ꯑꯩꯈꯣꯏ ꯃꯌꯥꯝꯅ ꯄꯨꯜꯂꯞꯅ ꯇꯧꯃꯤꯟꯅꯔꯤꯅꯦ ꯁꯤꯁꯨ, ꯅꯠꯇ꯭ꯔꯒꯗꯤ ꯀꯗꯥꯏꯗꯒꯤ ꯋꯥꯕꯗ ꯂꯣꯏꯔꯅꯤ. ꯑꯩꯈꯣꯏ ꯌꯥꯝꯅ ꯇꯧꯕꯗꯤ ꯉꯝꯖꯗꯦ. ꯑꯩꯈꯣই ꯃꯤ 100ꯃꯨꯛꯀꯤ ꯆꯥꯅ ꯊꯛꯅꯕꯗꯤ ꯁꯤꯟꯖꯔꯦ. ꯍꯥꯟꯕ ꯈꯣꯠꯄ ꯂꯣꯏꯁꯜꯂꯦ. ꯑꯗꯨꯒ ꯑꯩꯈꯣꯏ ꯊꯤꯟꯕꯒꯤ ꯑꯃꯨꯛ ꯃꯌꯥꯝ ꯄꯨꯜꯂꯞꯅ ꯄꯣꯠ ꯆꯩ ꯃꯌꯥꯝ ꯊꯥꯡꯇꯣꯛꯄꯤꯕ ꯈꯣꯠꯇꯣꯛꯄꯤꯕ ꯑꯩꯈꯣꯏ ꯄꯨꯟꯅ ꯇꯧꯃꯤꯟꯅꯔꯦ. ꯃꯌꯥꯝꯁꯦ ꯋꯥꯖꯔꯕꯅꯦ ꯁꯤꯒꯤ ꯊꯕꯛꯁꯤꯃ ꯑꯣꯏꯅꯕ ꯍꯣꯠꯅꯕꯗ. ꯅꯣꯡꯉꯥꯟꯕꯒ ꯅꯨꯡꯗꯥꯡ ꯇꯨꯝꯗꯒꯩ ꯂꯥꯛꯅꯕꯗ ꯃꯌꯥꯝꯁꯦ ꯂꯣꯏꯅꯃꯛ ꯋꯥꯃꯤꯟꯅꯔꯦ. ꯋꯥꯃꯤꯟꯅꯔꯒꯁꯨ ꯃꯌꯥꯝꯒꯤꯗꯃꯛꯇ ꯈꯤꯇꯪ ꯑꯣꯏꯔꯁꯨ ꯃꯇꯦꯡ ꯄꯥꯡꯕ ꯉꯝꯖꯔꯤꯁꯦ ꯑꯩꯈꯣꯏꯗꯁꯨ ꯌꯥꯝꯅ ꯅꯨꯡꯉꯥꯏꯖꯩ. ꯒꯥꯔꯤꯁꯦ ꯑꯦꯁꯇꯥꯔꯁꯤꯗ ꯆꯠꯄꯁꯦ ꯆꯟꯗ꯭ꯔꯦ. ꯑꯗꯣ ꯈꯤꯇꯪ ꯄꯤꯛꯇꯛ ꯇꯧꯋꯦ. ꯄꯣꯠ ꯆꯩꯁꯦ ꯄꯨꯝꯃꯗꯤ ꯐꯔꯛ ꯇꯥꯅꯤ, ꯁꯥꯁꯨ ꯁꯥꯔꯤꯕꯅꯤꯅ. ꯑꯗꯨꯅ ꯑꯩꯈꯣꯏꯁꯦ ꯖꯤꯞ ꯑꯃꯗ ꯍꯣꯡꯇꯣꯛꯑꯦ. ꯑꯗꯨꯒ ꯖꯤꯞꯁꯤꯗ ꯑꯣꯏꯅ ꯊꯧꯙꯔꯦ ꯍꯦꯛꯇ. ꯒꯥꯔꯤ ꯑꯅꯧꯕ ꯁꯤꯟꯖꯜꯂꯦ. ꯁꯣꯝꯗ ꯂꯣꯏ ꯍꯥꯞꯄꯠꯈ꯭ꯔꯦ. ꯅꯪꯅ ꯃꯅꯤꯡꯗ ꯐꯝꯃꯣ. ꯏꯪꯊꯝꯊꯥꯅꯤꯅ.
Kumaga thongbiri de khoi ne si oi bayam da yore koireng gai da hana challe ising ichau thokpa jaga gai gidana anamba mateng pangjaning bane ado somda hengang longgi manung lomda ising yamna thumba do adu su pau ta jai aduna koireng gai rom da challe pangjarame yamna kuina su leraktre moi mi su mayam la hawe manung da ngahak phamaga adum thogle ado sisi nagaram gi tukano pareng dune ngone puthum thum haba mi gi chi akhoi porong palom na mungla e porong pajanimski adai wai du da tv tower gi adai mamang ga do pukhi singo adu da gi pathora aga adai ga do phadana thume mayam inju yak jingna hawe isingse khara khara di handaba oi haure adora kasu isingna thungli banina awana taba habisi adu mayam loinamak tanariba ngatane ising aduga somna kangi porong palom da laga khoi laisna hijam magi makhanda chatlaga khoina khara simba lagjaliba ayamba yamdaba khara se mangonda khara tijarame ngamba yari gai tawraba paisa natrasu pangalne yai kino paisa oina puthogodi we paisa ai tang khoi ising ichau kanna mayang wanai kan marak si jabu gari hurali ne na tawse gari huran de gem khare mayang changena khara di thilhaure mado mi mu thilamari yakri mi mu rescue torom chen ju yadre chi kun stadi otung rawa hemre ko ai machine jang thamung da de ai na che taw bo ko adu ki jam bre chen ju de ai de bright da ka si ki wang mani na ko si to wai tra hai na ko adu thamung da ko ti ki si nan to ke kra ti hai na ko ma ni ke ka da lo mang de o adu na adu cha yung ka dai de no asi ki mi ri le de o adu singgu jam rak da ki tang kulla 아이기 어째 마얌시 공로디 아이싱 감도 가 다이와 ngoài đấy có lấy hồ con chi một chân là cái gì vậy là tí rồi niệm câu gì cũng câu ấy chứ không thể ta thanam na tholek thanam pre thanam gì vậy khoi dei gi sina khoi dei gi sina lau to sale khoi gi du go si da tor ba cha dore ware cha ba ho na ba yam cha da bi gi ngon da hap chalak